ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯂꯩꯉꯥꯛꯅ ꯑꯆꯨꯝꯕ ꯄꯨꯋꯥꯔꯤꯒꯤ ꯃꯆꯥꯛꯁꯤꯡ ꯈꯣꯝꯖꯤꯜꯂꯒ ꯊꯝꯕ ꯃꯊꯧ ꯇꯥꯏ, ꯃꯦꯒꯦꯟ꯫ ꯃꯅꯤꯄꯨꯔꯒꯤ ꯃꯔꯩꯕꯥꯛ ꯅꯤꯡꯕ ꯑꯊꯧꯕꯁꯤꯡꯒꯤ ꯃꯇꯤꯛ ꯃꯌꯥꯏ ꯁꯛꯅ ꯁꯣꯟꯅꯕ ꯋꯥꯠꯄꯅ ꯉꯁꯤꯒꯤ ꯃꯤꯔꯣꯜꯗ ꯃꯈꯣꯏꯒꯤ ꯃꯔꯝꯗ ꯃꯄꯨꯡ ꯐꯥꯅ ꯈꯪꯍꯟꯕ ꯉꯝꯗꯦ, ꯃꯦꯒꯦꯟ꯫ ꯃꯔꯩꯕꯥꯛ ꯅꯤꯡꯕ ꯑꯊꯧꯕꯁꯤꯡꯒꯤ ꯅꯤꯡꯁꯤꯡ ꯊꯧꯔꯝ ꯄꯥꯛ ꯁꯟꯅ ꯄꯥꯡꯊꯣꯛꯂꯕꯗꯤ ꯉꯁꯤꯒꯤ ꯃꯤꯔꯣꯜꯗ ꯃꯔꯩꯕꯥꯛ ꯅꯤꯡꯕꯒꯤ ꯋꯥꯈꯜ ꯁꯥꯒꯠꯄ ꯉꯝꯒꯅꯤ ꯍꯥꯏꯅ UNLFꯀꯤ ꯍꯥꯟꯅꯒꯤ ꯆꯤꯌꯔꯃꯦꯟ R.K. ꯃꯦꯒꯦꯟ ꯑꯦꯂꯥꯏꯁ ꯁꯅꯥꯌꯥꯏꯃ ꯖꯦꯅꯔꯦꯜ ꯕꯂꯔꯥꯝ ꯁꯧꯒꯥꯏꯉꯝꯕ ꯂꯩꯈꯤꯗꯕꯒꯤ 133ꯁꯨꯕ ꯀꯨꯝꯑꯣꯟ ꯊꯧꯔꯝꯒ ꯃꯔꯤ ꯂꯩꯅꯅ ꯐꯣꯡꯗꯣꯛꯈ꯭ꯔꯦ꯫ ꯔꯥꯙꯥ ꯕꯤꯅꯣꯗ ꯁꯦꯕꯥꯏꯠ ꯕꯣꯔꯗꯅ ꯁꯤꯟꯗꯨꯅ ꯃꯣꯏꯔꯥꯡꯈꯣꯝ ꯁꯧꯒꯥꯏꯖꯝ ꯂꯝꯄꯥꯛꯇ ꯄꯥꯡꯊꯣꯛꯈꯤꯕ ꯊꯧꯔꯝ ꯑꯗꯨꯗ ꯔꯥꯙꯥ ꯕꯤꯅꯣꯗ ꯁꯦꯕꯥꯏꯠ ꯕꯣꯔꯗꯀꯤ ꯃꯦꯝꯕꯔ ꯁꯧꯒꯥꯏꯖꯝ ꯇꯣꯝꯕ ꯑꯃꯗꯤ ꯔꯤꯇꯥꯌꯔ ꯄ꯭ꯔꯣꯐꯦꯁꯔ ꯅꯥꯎꯔꯦꯝ ꯖꯣꯏꯀꯨꯃꯥꯔꯅꯆꯤꯡꯕ ꯃꯤꯑꯣꯏ ꯀꯌꯥꯁꯨ ꯁꯔꯨꯛ ꯌꯥꯈꯤ꯫ ꯊꯧꯔꯝꯗꯨꯗ ꯁꯔꯨꯛ ꯌꯥꯈꯤꯕꯁꯤꯡꯅ ꯖꯦꯅꯔꯦꯜ ꯕꯂꯔꯥꯝ ꯁꯧꯒꯥꯏꯖꯝꯕꯒꯤ ꯃꯤꯇꯝꯗ ꯂꯩ ꯀꯠꯇꯨꯅ ꯏꯀꯥꯏ ꯈꯨꯝꯅꯕ ꯎꯠꯈꯤ꯫ ꯊꯧꯔꯝꯒ ꯃꯔꯤ ꯂꯩꯅꯅ ꯃꯦꯒꯦꯟꯅ ꯃꯈꯥ ꯇꯥꯈꯤꯕꯗ, ꯃꯅꯤꯄꯨꯔ ꯂꯥꯏꯕꯤꯗꯒꯤ ꯍꯧꯔꯒ ꯆꯟꯗ꯭ꯔꯀꯤꯔꯇꯤ ꯅꯤꯡꯊꯧꯒꯤ ꯃꯇꯝ ꯐꯥꯎꯕꯗ ꯂꯩꯕꯥꯛ ꯉꯥꯛꯄꯗ ꯑꯆꯧꯕ ꯊꯧꯗꯥꯡ ꯂꯧꯈꯤꯕ ꯑꯊꯧꯕꯅꯤ꯫ ꯃꯅꯤꯄꯨꯔꯒꯤ ꯃꯔꯩꯕꯥꯛ ꯅꯤꯡꯕ ꯑꯊꯧꯕꯁꯤꯡꯒꯤ ꯃꯇꯤꯛ ꯃꯌꯥꯏ ꯁꯛꯅ ꯁꯣꯟꯅꯕ ꯋꯥꯠꯄꯅ ꯉꯁꯤꯒꯤ ꯃꯤꯔꯣꯜꯗ ꯃꯈꯣꯏꯒꯤ ꯃꯔꯝꯗ ꯃꯄꯨꯡ ꯐꯥꯅ ꯈꯪꯍꯟꯕ ꯉꯝꯗꯦ꯫ ꯂꯩꯉꯥꯛꯅ ꯑꯆꯨꯝꯕ ꯄꯨꯋꯥꯔꯤꯒꯤ ꯃꯆꯥꯛꯁꯤꯡ ꯈꯣꯝꯖꯤꯜꯂꯒ ꯊꯝꯕ ꯃꯊꯧ ꯇꯥꯏ ꯍꯥꯏꯈꯤ꯫ ꯊꯧꯔꯝꯒ ꯃꯔꯤ ꯂꯩꯅꯅ ꯖꯦꯅꯔꯦꯜ ꯕꯂꯔꯥꯝ ꯁꯧꯒꯥꯏꯖꯝꯕ ꯐꯥꯎꯟꯗꯦꯁꯟꯒꯤ ꯃꯦꯝꯕꯔ ꯗꯣꯛꯇꯔ ꯁꯗꯥꯅꯟꯗꯅ ꯖꯦꯅꯔꯦꯜ ꯕꯂꯔꯥꯝꯒꯤ ꯊꯧꯔꯝ ꯑꯁꯤ ꯏꯃꯨꯡ ꯃꯅꯨꯡꯒꯤ ꯈꯛꯇ ꯄꯥꯡꯊꯣꯛꯇꯨꯅ ꯂꯥꯛꯂꯤ꯫ ꯃꯍꯥꯛꯅ ꯇꯧꯔꯝꯕ ꯊꯕꯛꯁꯤꯡ ꯅꯩꯅꯕꯤꯔꯒ ꯁ꯭ꯇꯦꯠꯀꯤ ꯊꯥꯛꯇ ꯁꯤꯟꯅꯅꯕ ꯃꯔꯤ ꯂꯩꯅꯕꯁꯤꯡꯅ ꯍꯣꯠꯅꯕꯤꯌꯨ ꯍꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯇꯣꯉꯥꯟ ꯇꯣꯉꯥꯟꯕ ꯃꯐꯝꯗꯒꯤ ꯒꯥꯔꯤ ꯍꯨꯔꯥꯟꯕ ꯑꯍꯨꯝ ꯒꯥꯔꯤ ꯇꯔꯦꯠꯀ ꯀꯣꯟꯅꯅ ꯐꯥꯔꯦ꯫ ꯇꯣꯉꯥꯟ ꯇꯣꯉꯥꯟꯕ ꯃꯐꯝꯗꯒꯤ ꯒꯥꯔꯤ ꯍꯨꯔꯥꯟꯕ ꯃꯤꯑꯣꯏ ꯑꯍꯨꯝ ꯃꯈꯣꯏꯅ ꯍꯨꯔꯥꯜꯂꯛꯄ ꯒꯥꯔꯤ ꯇꯔꯦꯠꯀ ꯀꯣꯟꯅꯅ ꯕꯤꯁꯅꯨꯄꯨꯔ ꯄꯨꯂꯤꯁ ꯀꯃꯥꯟꯗꯣ ꯌꯨꯅꯤꯠꯀꯤ ꯇꯤꯝ ꯑꯃꯅ ꯐꯥꯔꯦ ꯍꯥꯏꯔꯤ꯫ ꯐꯥꯔꯕ ꯃꯤꯑꯣꯏꯁꯤꯡ ꯑꯗꯨꯗꯤ ꯂꯤꯂꯣꯡ ꯍꯥꯎꯔꯩꯕꯤ ꯃꯈꯥ ꯂꯩꯀꯥꯏꯗꯒꯤ M.D. ꯈꯥꯟꯒꯤ ꯃꯆꯥꯅꯨꯄꯥ M.D. ꯃꯨꯖꯤꯕ ꯈꯥꯟ, ꯆꯍꯤ 25, ꯂꯤꯂꯣꯡ ꯃꯌꯥꯏ ꯂꯩꯀꯥꯏꯗꯒꯤ ꯂꯩꯈꯤꯗ꯭ꯔꯕ ꯅꯁꯤꯔ ꯈꯥꯟꯒꯤ ꯃꯆꯥꯅꯨꯄꯥ M.D. Nawaz ꯈꯥꯟ, ꯆꯍꯤ 20, ꯑꯃꯗꯤ ꯋꯥꯉꯨ ꯍꯩꯅꯧꯖꯣꯝ ꯂꯩꯀꯥꯏꯗꯒꯤ ꯑꯃꯣꯝ ꯌꯨꯝꯖꯥꯎꯒꯤ ꯃꯆꯥꯅꯨꯄꯥ ꯑꯃꯣꯝ ꯁꯅꯥꯝꯆꯥ, ꯆꯍꯤ 32ꯅꯤ ꯍꯥꯏꯔꯤ꯫ ꯃꯈꯣꯏꯁꯤꯡ ꯑꯗꯨꯗꯒꯤ ꯐꯒꯠꯂꯕ ꯒꯥꯔꯤꯁꯤꯡ ꯑꯗꯨꯗꯤ ꯔꯦꯖꯤꯁꯇ꯭ꯔꯦꯁꯟ ꯅꯝꯕꯔ ꯌꯥꯎꯗꯕ ꯁꯨꯖꯨꯀꯤ ꯖꯤꯛꯁꯔ 1, ꯔꯦꯖꯤꯁꯇ꯭ꯔꯦꯁꯟ ꯅꯝꯕꯔ ꯌꯥꯎꯗꯕ ꯔꯣꯌꯦꯜ ꯏꯟꯐꯤꯜ ꯑꯃ, ꯔꯦꯖꯤꯁꯇ꯭ꯔꯦꯁꯟ ꯅꯝꯕꯔ MN03B9001 ꯑꯣꯏꯕ ꯔꯣꯌꯦꯜ ꯏꯟꯐꯤꯜ ꯑꯃ, ꯔꯦꯖꯤꯁꯇ꯭ꯔꯦꯁꯟ ꯅꯝꯕꯔ MN02G4804 ꯑꯣꯏꯕ ꯌꯥꯃꯥꯍꯥ ꯐꯦꯁꯤꯅꯣ ꯒ꯭ꯔꯦ ꯃꯆꯨ ꯑꯣꯏꯕ ꯑꯃ, ꯑꯃꯁꯨꯡ ꯔꯦꯖꯤꯁꯇ꯭ꯔꯦꯁꯟ ꯅꯝꯕꯔ MN03S0882 ꯑꯣꯏꯕ ꯕ꯭ꯂꯨ ꯃꯆꯨꯒꯤ ꯖꯋꯥ ꯕꯥꯏꯛ ꯑꯃ, ꯔꯦꯖꯤꯁꯇ꯭ꯔꯦꯁꯟ ꯅꯝꯕꯔ MN06SE1591 blue ꯃꯆꯨꯒꯤ ꯑꯦꯛꯇꯤꯚꯥ 6G ꯑꯃ, ꯑꯃꯗꯤ ꯁꯤꯜꯚꯔ ꯃꯆꯨꯒꯤ ꯔꯦꯖꯤꯁꯇ꯭ꯔꯦꯁꯟ ꯅꯝꯕꯔ ꯌꯥꯎꯗꯕ ꯀꯤꯌꯥ ꯁꯦꯜꯇꯣ ꯀꯥꯔ ꯑꯃꯅꯤ ꯍꯥꯏꯔꯤ꯫ ꯍꯤꯔꯝꯁꯤꯒꯤ ꯃꯇꯥꯡꯗ ꯕꯤꯁꯅꯨꯄꯨꯔ ꯗꯤꯁꯇ꯭ꯔꯤꯛ ꯄꯨꯂꯤꯁꯀꯤ SP ꯑꯣꯞꯁ ꯔꯣꯅꯤ ꯃꯌꯦꯡꯕꯝꯅ ꯍꯥꯏꯕꯗ, ꯃꯅꯤꯄꯨꯔ ꯄꯨꯂꯤꯁꯀꯤ ADGP LO ꯑꯃꯗꯤ ꯑꯦꯟꯇꯤ ꯚꯤꯍꯤꯀꯜꯁ ꯊꯤꯐ ꯁꯦꯜꯒꯤ ꯁꯨꯄꯔꯚꯥꯏꯖꯔꯁꯨ ꯑꯣꯏꯔꯤꯕ ꯀ꯭ꯂꯦ ꯈꯣꯡꯁꯥꯏꯒꯤ ꯃꯤꯠꯌꯦꯡ ꯃꯈꯥꯗ ꯒꯥꯔꯤ ꯍꯨꯔꯥꯟꯕꯁꯤꯡꯒꯤ ꯃꯊꯛꯇ ꯆꯠꯊꯔꯛꯄ ꯗ꯭ꯔꯥꯏꯚꯇ ꯃꯤꯑꯣꯏ ꯑꯍꯨꯝ ꯑꯁꯤ ꯇꯣꯉꯥꯟ ꯇꯣꯉꯥꯟꯕ ꯃꯐꯝ ꯑꯅꯤꯗꯒꯤ ꯃꯈꯣꯏꯅ ꯍꯨꯔꯥꯜꯂꯛꯄ ꯒꯥꯔꯤ ꯇꯔꯦꯠ ꯑꯁꯤꯒ ꯀꯣꯟꯅꯅ ꯐꯒꯠꯄ ꯉꯝꯕꯅꯤ꯫ ꯃꯈꯥ ꯇꯥꯅ ꯒꯥꯔꯤ ꯍꯨꯔꯥꯟꯕ ꯐꯒꯠꯄꯒꯤ ꯊꯕꯛ ꯂꯦꯞꯇꯅ ꯆꯠꯊꯈꯤꯒꯅꯤ ꯍꯥꯏꯅꯁꯨ ꯃꯍꯥꯛꯅ ꯐꯣꯡꯗꯣꯛꯈꯤ꯫ ꯑꯇꯣꯞꯄ ꯄꯥꯎ ꯑꯃꯗꯅ, ꯑꯆꯥꯄꯣꯠ ꯃꯅꯨꯡꯗ ꯂꯤꯛꯂꯤ ꯃꯆꯦꯠ ꯌꯥꯎꯔꯝꯂꯦ꯫ ꯍꯧꯈꯤꯕ ꯑꯦꯄ꯭ꯔꯤꯜ 30ꯒꯤ ꯅꯨꯡꯊꯤꯜ ꯄꯨꯡ 5ꯔꯣꯝ ꯇꯥꯕꯗ ꯈꯥꯉꯕꯣꯛ ꯀꯦꯟꯗ꯭ꯔꯒꯤ ꯃꯅꯨꯡ ꯆꯟꯕ ꯂꯝꯗꯤꯡ ꯈꯨꯃꯟꯊꯦꯝ ꯂꯩꯀꯥꯏꯗ ꯂꯩꯕ ꯅꯣꯡꯃꯥꯏꯊꯦꯝ ꯔꯣꯃꯦꯟ ꯑꯄꯣꯛꯄ ꯑꯦꯟ ꯕꯤꯖꯦꯅ ꯂꯩꯀꯥꯏ ꯑꯁꯤꯗꯒꯤ ꯗꯨꯀꯥꯟ ꯑꯃꯗꯒꯤ ꯑꯆꯥꯄꯣꯠ ꯂꯨꯄꯥ 10 ꯄꯤꯕ ꯗꯣꯅꯠ ꯂꯩꯔꯒ ꯆꯥꯔꯨꯕ ꯃꯇꯝꯗ ꯂꯤꯛꯂꯤ ꯃꯆꯦꯠ ꯌꯥꯎꯔꯝꯗꯨꯅ ꯌꯥꯒꯤ ꯁꯔꯨꯛ ꯈꯔ ꯁꯣꯛꯈꯤ꯫ ꯍꯥꯏꯔꯤꯕ ꯑꯆꯥꯄꯣꯠ ꯑꯁꯤꯒꯨꯝꯕ ꯈꯨꯗꯣꯡꯊꯤꯅꯤꯡꯉꯥꯏ ꯑꯣꯏꯕ ꯄꯣꯠꯁꯛ ꯌꯥꯎꯕ ꯑꯆꯥꯄꯣꯠ ꯑꯁꯤꯕꯨ ꯁꯥꯔꯤꯕ ꯕꯦꯀꯔꯤ ꯑꯁꯤꯒꯤ ꯃꯊꯛꯇ ꯂꯩꯉꯥꯛꯀꯤ ꯃꯔꯤ ꯂꯩꯅꯕ ꯂꯣꯏꯁꯪꯅ ꯑꯊꯨꯕ ꯃꯇꯝꯗ ꯌꯦꯡꯁꯤꯟꯕꯤꯗꯨꯅ ꯕꯦꯀꯔꯤ ꯑꯁꯤꯒꯤ ꯃꯄꯨꯒꯤ ꯃꯊꯛꯇ ꯂꯣꯒꯤ ꯃꯇꯨꯡ ꯏꯟꯅ ꯂꯧꯈꯠꯐꯝ ꯊꯣꯛꯄ ꯊꯕꯛ ꯄꯥꯏꯈꯠꯄꯤꯅꯕ ꯂꯝꯗꯤꯡ ꯑꯦꯗꯨꯀꯦꯇꯦꯗ ꯋꯦꯜꯐꯤꯌꯔ ꯑꯦꯁꯣꯁꯤꯌꯦꯁꯟ, ꯂꯤꯋꯥ, ꯂꯝꯗꯤꯡ ꯊꯧꯕꯥꯜ ꯗꯤꯁꯇ꯭ꯔꯤꯛꯀꯤ ꯃꯥꯏꯀꯩꯗꯒꯤ ꯑꯄꯤꯜ ꯇꯧꯔꯛꯂꯤ꯫ ꯂꯣꯏꯅꯅ ꯍꯥꯏꯔꯤꯕ ꯁꯥꯖꯟ ꯕꯦꯀꯔꯤ ꯑꯁꯤꯒꯤ ꯑꯆꯥꯄꯣꯠ ꯈꯨꯗꯤꯡꯃꯛ ꯂꯝꯗꯤꯡ ꯂꯩꯀꯥꯏ ꯃꯉꯥꯗ ꯁꯄ꯭ꯂꯥꯏ ꯇꯧꯕ ꯂꯥꯛꯄ ꯃꯇꯝꯗ ꯃꯇꯝ ꯈꯔꯒꯤ ꯑꯣꯏꯅ ꯊꯤꯡꯂꯒꯅꯤ ꯑꯃꯗꯤ ꯃꯤꯌꯥꯝꯅꯁꯨ ꯑꯆꯥꯄꯣꯠ ꯁꯥꯕꯗ ꯆꯦꯛꯁꯤꯟꯗꯕ ꯕꯦꯀꯔꯤ ꯑꯁꯤꯒꯤ ꯑꯆꯥꯄꯣꯠ ꯂꯩꯔꯒ ꯆꯥꯕꯤꯒꯅꯨ ꯍꯥꯏꯅꯁꯨ ꯈꯪꯍꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯥꯕ ꯍꯦꯟꯒꯠꯂꯛꯄꯅ ꯃꯔꯝ ꯑꯣꯏꯔꯒ ꯑꯣꯔꯤꯁꯥꯒꯤ ꯁ꯭ꯀꯨꯜ ꯑꯌꯨꯛꯇ ꯑꯣꯏꯅ ꯀꯥꯔꯒꯅꯤ꯫ ꯏꯟꯗꯤꯌꯥꯒꯤ ꯇꯣꯉꯥꯟ ꯇꯣꯉꯥꯟꯕ ꯃꯐꯝ ꯀꯌꯥꯗ ꯁꯥꯕꯒꯤ ꯆꯥꯡ ꯌꯥꯝꯅ ꯍꯦꯟꯒꯠꯂꯛꯇꯨꯅ ꯃꯤꯌꯥꯝꯗ ꯑꯋꯥꯕ ꯃꯥꯌꯣꯛꯅꯔꯤꯕꯁꯤ ꯌꯦꯡꯗꯨꯅ ꯑꯣꯔꯤꯁꯥ ꯒꯣꯚꯔꯟꯃꯦꯟꯠ ꯁ꯭ꯇꯦꯠ ꯑꯁꯤꯒꯤ ꯁ꯭ꯀꯨꯜꯒꯤ ꯃꯇꯝ ꯑꯃꯨꯛ ꯍꯟꯅ ꯁꯦꯝꯗꯣꯛꯈ꯭ꯔꯦ꯫ ꯑꯅꯧꯕ ꯁ꯭ꯀꯨꯜ ꯀꯥꯕꯒꯤ ꯃꯇꯝ ꯑꯁꯤ ꯑꯌꯨꯛ ꯄꯨꯡ 6ꯇꯒꯤ 9 ꯐꯥꯎꯕ ꯑꯣꯏꯔꯒꯅꯤ꯫ ꯍꯥꯏꯔꯤꯕ ꯑꯅꯧꯕ ꯁ꯭ꯀꯨꯜ ꯀꯥꯕꯒꯤ ꯃꯇꯝ ꯑꯁꯤ ꯉꯁꯤꯗꯒꯤ ꯆꯠꯅꯕ ꯍꯧꯔꯒꯅꯤ ꯍꯥꯏꯔꯤ꯫ ꯍꯧꯈꯤꯕ ꯃꯇꯝ ꯈꯔ ꯑꯁꯤꯗ ꯁ꯭ꯇꯦꯠ ꯑꯁꯤꯒꯤ ꯑꯣꯏꯅ ꯁꯥꯕꯒꯤ ꯆꯥꯡ ꯀꯥ ꯍꯦꯟꯅ ꯍꯦꯟꯒꯠꯂꯛꯇꯨꯅ ꯁ꯭ꯀꯨꯜ ꯀꯥꯔꯤꯕ ꯃꯍꯩꯔꯣꯏꯁꯤꯡꯒꯤ ꯈꯨꯗꯣꯡꯆꯥꯗꯕ ꯀꯌꯥ ꯃꯥꯌꯣꯛꯅꯔꯛꯄ ꯑꯗꯨ ꯌꯦꯡꯗꯨꯅ ꯑꯅꯧꯕ ꯁ꯭ꯀꯨꯜꯒꯤ ꯃꯇꯝ ꯑꯁꯤ ꯂꯦꯞꯂꯛꯄꯅꯤ꯫ ꯑꯗꯨꯕꯨ ꯍꯧꯈꯤꯕ ꯅꯣꯡꯃ ꯅꯤꯅꯤ ꯑꯁꯤꯗ ꯁ꯭ꯇꯦꯠ ꯑꯁꯤꯗ ꯅꯣꯡ ꯈꯔ ꯆꯨꯈꯤꯕ ꯑꯗꯨꯅ ꯑꯣꯔꯤꯁꯥꯒꯤ ꯃꯐꯝ ꯈꯔꯗ ꯁꯥꯕꯒꯤ ꯆꯥꯡ ꯇꯦꯝꯄꯔꯦꯆꯔ 2-3 ꯍꯟꯊꯔꯛꯂꯦ꯫ ꯑꯗꯨꯕꯨ ꯇꯣꯉꯥꯟ ꯇꯣꯉꯥꯟꯕ ꯃꯐꯝꯁꯤꯡ ꯕꯣꯂꯥꯅꯥꯒꯤꯔ ꯗꯤꯁꯇ꯭ꯔꯤꯛꯇ 44.9 ꯗꯤꯒ꯭ꯔꯤ ꯁꯦꯜꯁꯤꯌꯁ ꯑꯃꯁꯨꯡ ꯇꯦꯂꯥꯒꯔꯍꯥ ꯇꯥꯎꯟꯗ 43.5 ꯗꯤꯒ꯭ꯔꯤ ꯌꯧꯅ ꯃꯐꯝ ꯑꯁꯤꯗ ꯁꯥꯕꯒꯤ ꯆꯥꯡ ꯋꯥꯡꯗꯨꯅ ꯂꯩꯔꯤꯁꯨ ꯍꯥꯏꯔꯤ꯫ ꯑꯃꯔꯣꯝꯗꯅ ꯀꯣꯚꯤꯗ-19ꯅ ꯃꯔꯝ ꯑꯊꯤꯡꯕ ꯊꯝꯈ꯭ꯔꯦ꯫ ꯎꯠꯇꯔ ꯄ꯭ꯔꯗꯦꯁꯀꯤ ꯃꯐꯝ ꯀꯌꯥꯗ ꯀꯣꯚꯤꯗ-19ꯒꯤ ꯂꯥꯏꯆꯠ ꯍꯦꯟꯒꯠꯂꯛꯄꯗꯒꯤ ꯂꯩꯉꯥꯛꯅ ꯂꯧꯈꯠꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯉꯔꯥꯡꯗꯒꯤ ꯍꯧꯗꯨꯅ ꯃꯦ 31 ꯐꯥꯎꯕ ꯎꯠꯇꯔ ꯄ꯭ꯔꯗꯦꯁꯀꯤ ꯅꯣꯏꯗꯥꯗ CrPCꯒꯤ ꯑꯊꯤꯡꯕ ꯊꯝꯈ꯭ꯔꯦ꯫ ꯎꯠꯇꯔ ꯄ꯭ꯔꯗꯦꯁꯀꯤ ꯒꯧꯇꯝ ꯕꯨꯙ ꯅꯒꯔꯗ ꯍꯧꯈꯤꯕ ꯑꯦꯄ꯭ꯔꯤꯜ ꯊꯥꯗ ꯀꯥ ꯍꯦꯟꯅ ꯀꯣꯚꯤꯗ-19ꯒꯤ ꯀꯦꯁ ꯍꯦꯟꯒꯠꯂꯛꯄꯗꯒꯤ ꯃꯤꯌꯥꯝ ꯄꯨꯟꯕ ꯃꯐꯝꯁꯤꯡꯗ ꯐꯦꯁ ꯃꯥꯁꯛ ꯁꯤꯖꯤꯟꯅꯅꯕ ꯈꯪꯍꯟꯈꯤꯕ ꯂꯩꯈ꯭ꯔꯕꯅꯤ ꯑꯃꯗꯤ ꯅꯣꯏꯗꯥ ꯑꯃꯗꯤ ꯒ꯭ꯔꯦꯇꯔ ꯅꯣꯏꯗꯥꯗ ꯊꯝꯂꯤꯕ ꯑꯊꯤꯡꯕ ꯑꯁꯤ ꯊꯨꯒꯥꯏꯕ ꯃꯤꯑꯣꯏꯁꯤꯡ ꯐꯥꯗꯨꯅ ꯐꯥꯏꯟ ꯊꯤꯍꯟꯗꯨꯅ ꯑꯦꯛꯁꯟ ꯂꯧꯈꯠꯄ ꯍꯧꯈ꯭ꯔꯦ꯫ ꯍꯥꯏꯔꯤꯕ ꯃꯐꯝꯁꯤꯡ ꯑꯁꯤꯗ ꯂꯩꯉꯥꯛꯀꯤ ꯑꯌꯥꯕ ꯌꯥꯎꯗꯅ ꯃꯤꯌꯥꯝ ꯄꯨꯟꯕ ꯃꯤꯐꯝꯁꯤꯡ ꯑꯃꯗꯤ ꯇꯣꯉꯥꯟ ꯇꯣꯉꯥꯟꯕ ꯊꯧꯔꯝꯁꯤꯡ ꯄꯥꯡꯊꯣꯛꯄꯗꯁꯨ ꯑꯊꯤꯡꯕ ꯊꯝꯂꯦ ꯍꯥꯏꯔꯤ꯫ ꯂꯣꯏꯅꯅ ꯁ꯭ꯀꯨꯜꯒꯤ ꯃꯇꯝ ꯑꯃꯗꯤ ꯑꯦꯛꯖꯥꯝ ꯄꯥꯡꯊꯣꯛꯄꯗ ꯂꯩꯉꯥꯛꯅ ꯄꯤꯔꯤꯕ ꯆꯠꯅ ꯀꯥꯡꯂꯣꯟꯁꯤꯡ ꯉꯥꯛꯅ ꯆꯠꯅꯕꯁꯨ ꯑꯀꯟꯕ ꯋꯥꯐꯝꯁꯤꯡ ꯊꯝꯈ꯭ꯔꯦ ꯍꯥꯏꯔꯤ꯫ ꯃꯈꯥ ꯆꯠꯊꯔꯛꯄ ꯑꯣꯏꯅ ꯉꯁꯤ ꯁ꯭ꯇꯦꯠꯁꯤꯒꯤ ꯑꯣꯏꯔꯤꯕ ꯀꯣꯚꯤꯗ-19 ꯑꯞꯗꯦꯠ ꯃꯌꯥꯝꯗ ꯊꯝꯖꯒꯦ꯫ ꯉꯁꯤꯒꯤ ꯑꯣꯏꯔꯤꯕ ꯄꯣꯖꯤꯇꯤꯕꯤꯇꯤ ꯔꯦꯠꯁꯤ 1.1%ꯅꯤ, ꯍꯥꯏꯕꯗꯤ ꯉꯁꯤ ꯁꯨꯞꯅꯒꯤ ꯃꯤꯑꯣꯏ ꯑꯃꯈꯛ ꯅꯧꯅ ꯀꯣꯚꯤꯗ-19ꯅ ꯄꯣꯖꯤꯇꯤꯕ ꯑꯣꯏꯕ ꯊꯦꯡꯅꯔꯛꯂꯒ ꯃꯤꯑꯣꯏ ꯁꯨꯞꯅꯒꯤ 94ꯈꯛꯅ ꯅꯧꯅ ꯀꯣꯚꯤꯗ-19 ꯇꯦꯁ ꯇꯧꯈꯤ ꯍꯥꯏꯔꯤ꯫ ꯑꯗꯨꯕꯨ ꯉꯁꯤ ꯀꯣꯚꯤꯗ-19ꯅ ꯄꯣꯖꯤꯇꯤꯕ ꯑꯣꯏꯗꯨꯅ ꯂꯩꯈꯤꯗꯕꯒꯤ ꯔꯤꯄꯣꯔꯠ ꯑꯃꯠꯇ ꯂꯥꯛꯇꯦ꯫ ꯑꯗꯨꯕꯨ ꯉꯁꯤ ꯀꯣꯚꯤꯗ-19ꯅ ꯄꯣꯖꯤꯇꯤꯕ ꯑꯣꯏꯔꯦ ꯍꯥꯏꯅ ꯊꯦꯡꯅꯔꯛꯂꯤꯕ ꯗꯤꯁꯇ꯭ꯔꯤꯛ ꯑꯁꯤꯅ ꯏꯝꯐꯥꯜ ꯋꯦꯁꯇꯒꯤꯅꯤ ꯍꯥꯏꯅꯁꯨ ꯉꯁꯤꯒꯤ Status Update on COVID-19ꯁꯤꯅ report ꯇꯧꯔꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅꯤ꯫ ꯁ꯭ꯀꯨꯜꯒꯤ ꯚꯦꯟ ꯁꯔꯚꯤꯁ ꯇꯧꯔꯤꯕꯁꯤꯡꯗ ꯐꯦꯁꯣꯛꯅ ꯌꯦꯡꯁꯤꯜꯂꯒꯅꯤ꯫ ꯃꯅꯤꯄꯨꯔ ꯂꯩꯉꯥꯛꯀꯤ ꯑꯅꯧꯕ ꯁ꯭ꯀꯨꯜ ꯇꯥꯏꯃꯤꯡ ꯑꯃ ꯆꯠꯅꯍꯟꯅꯈꯤꯕ ꯑꯃꯗꯤ ꯊꯥꯎꯒꯤ ꯃꯃꯜ ꯍꯦꯟꯒꯠꯂꯛꯏ ꯍꯥꯏꯕꯒꯤ ꯃꯤꯡꯗ ꯁ꯭ꯀꯨꯜꯁꯤꯡꯗ ꯚꯦꯟ ꯁꯔꯚꯤꯁ ꯇꯧꯔꯤꯕ ꯚꯦꯟ ꯃꯄꯨꯁꯤꯡꯅ ꯚꯦꯟꯁꯤꯡꯗ ꯑꯉꯥꯡ ꯃꯁꯤꯡ ꯀꯥ ꯍꯦꯟꯅ ꯍꯥꯞꯆꯤꯟꯗꯨꯅ ꯁꯔꯚꯤꯁ ꯇꯧꯔꯦ꯫ ꯃꯁꯤꯒꯤ ꯃꯊꯛꯇ ꯁ꯭ꯀꯨꯜ ꯍꯧꯒꯗꯕ ꯄꯨꯡ 2ꯒꯤ ꯃꯃꯥꯡꯗꯒꯤ ꯃꯍꯩꯔꯣꯏꯁꯤꯡꯕꯨ ꯂꯧꯈꯠꯄ ꯂꯥꯛꯄ ꯑꯃꯗꯤ ꯁ꯭ꯀꯨꯜ ꯂꯣꯏꯔꯕ ꯃꯇꯨꯡ ꯄꯨꯡ 2ꯔꯣꯝ ꯆꯣꯟꯊꯔꯒ ꯌꯨꯝꯗ ꯊꯤꯖꯤꯜꯂꯛꯄꯗꯒꯤ ꯑꯉꯥꯡꯁꯤꯡ ꯈꯝ ꯊꯦꯡꯅ ꯂꯥꯛꯅꯔꯦ꯫ ꯑꯁꯤꯒꯨꯝꯕ ꯃꯍꯩꯔꯣꯏꯁꯤꯡ ꯂꯥꯛꯅꯕ ꯑꯋꯥꯕ ꯄꯤꯕꯒꯤ ꯊꯧꯑꯣꯡꯁꯤꯡ ꯈꯨꯗꯛꯇ ꯂꯦꯞꯄꯤꯌꯨ꯫ ꯑꯁꯤꯒꯨꯝꯕ ꯊꯧꯑꯣꯡꯁꯤꯡ ꯑꯁꯤꯒꯤ ꯃꯇꯥꯡꯗ ꯁ꯭ꯀꯨꯜ ꯑꯣꯊꯣꯔꯤꯇꯤꯁꯤꯡꯅꯁꯨ ꯈꯨꯗꯛꯇꯒꯤ ꯊꯕꯛ ꯂꯧꯈꯠꯅꯕ ꯐꯦꯗꯔꯦꯜ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛ, ꯐꯦꯁꯣꯛꯅ ꯈꯪꯍꯜꯂꯤ ꯍꯥꯏꯅ ꯐꯦꯁꯣꯛꯀꯤ ꯁꯦꯀ꯭ꯔꯦꯇꯔꯤ ꯄꯕ꯭ꯂꯤꯁꯤꯇꯤ ꯁꯟꯁꯝ ꯔꯇꯤꯅ ꯊꯥꯗꯣꯔꯛꯄ ꯆꯦꯔꯣꯜ ꯑꯃꯗ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯂꯩꯉꯥꯛ ꯑꯁꯤꯅ ꯑꯅꯧꯕ ꯁ꯭ꯀꯨꯜ ꯇꯥꯏꯃꯤꯡ ꯑꯃ ꯍꯧꯈꯤꯕ ꯃꯥꯔꯆ 26ꯇ ꯊꯣꯛꯂꯛꯈꯤ꯫ ꯃꯁꯤꯒꯤ ꯃꯃꯥꯡ ꯆꯍꯤ 2ꯔꯣꯝ ꯍꯦꯟꯕꯅ ꯄꯤꯛꯂꯤꯕ ꯄ꯭ꯔꯤ ꯄ꯭ꯔꯥꯏꯃꯥꯔꯤ ꯑꯃꯗꯤ ꯑꯄꯔ ꯄ꯭ꯔꯥꯏꯃꯥꯔꯤ ꯚꯤꯂꯦꯖꯀꯤ ꯃꯍꯩꯔꯣꯏꯁꯤꯡꯗꯤ ꯀꯣꯚꯤꯗ ꯂꯥꯏꯆꯠꯅ ꯃꯔꯝ ꯑꯣꯏꯗꯨꯅ ꯐꯤꯖꯤꯀꯦꯜ ꯀ꯭ꯂꯥꯁ ꯇꯧꯕꯒꯤ ꯈꯨꯗꯣꯡꯆꯥꯕ ꯂꯩꯈꯤꯗꯦ꯫ ꯍꯧꯈꯤꯕ ꯃꯥꯔꯆ 8ꯗ ꯄ꯭ꯔꯥꯏꯃꯥꯔꯤ ꯂꯦꯚꯦꯜꯒꯤ ꯃꯍꯩꯔꯣꯏꯁꯤꯡ ꯌꯥꯎꯅ ꯁ꯭ꯀꯨꯜ ꯍꯥꯡꯗꯣꯛꯅꯕ ꯅꯣꯇꯤꯐꯤꯀꯦꯁꯟ ꯊꯣꯛꯂꯛꯈꯤ꯫ ꯍꯧꯈꯤꯕ ꯑꯅꯧꯕ ꯁ꯭ꯀꯨꯜ ꯇꯥꯏꯃꯤꯡ ꯑꯃꯁꯨꯡ ꯊꯥꯎ ꯇꯥꯡꯕꯒꯤ ꯃꯤꯡꯗ ꯁ꯭ꯀꯨꯜ ꯚꯦꯟꯁꯤꯡꯅ ꯂꯩꯀꯥꯏ ꯃꯐꯝ ꯀꯌꯥꯗꯒꯤ ꯃꯇꯝ ꯆꯪꯅ ꯑꯉꯥꯡꯁꯤꯡ ꯈꯣꯝꯒꯠꯂꯨꯔꯒ ꯒꯥꯔꯤ ꯀꯦꯄꯥꯁꯤꯇꯤꯒꯤ ꯋꯥꯡꯃꯗ ꯀꯥ ꯍꯦꯟꯅ ꯍꯥꯞꯆꯤꯜꯂꯤ꯫ ꯍꯧꯖꯤꯛ ꯁ꯭ꯀꯨꯜ ꯚꯦꯟꯁꯤꯡꯗ ꯂꯂꯣꯟꯕꯒꯤ ꯉꯥꯅꯨ, ꯌꯦꯟ ꯄꯨꯂꯞ ꯄꯨꯂꯞ ꯍꯥꯞꯆꯤꯜꯂꯒ ꯌꯣꯟꯅꯅꯕ ꯄꯨꯕꯒꯤ ꯃꯑꯣꯡꯗ ꯑꯉꯥꯡ ꯃꯁꯤꯡ ꯀꯥ ꯍꯦꯟꯅ ꯍꯥꯞꯆꯤꯟꯗꯨꯅ ꯄꯨꯔꯤꯕꯁꯤ ꯈꯨꯗꯛꯇꯒꯤ ꯂꯦꯞꯀꯗꯕꯅꯤ꯫ ꯚꯦꯟ ꯑꯃꯗ ꯍꯥꯞꯄ ꯌꯥꯕ ꯑꯉꯥꯡ ꯃꯁꯤꯡꯗꯒꯤ ꯍꯦꯟꯅ ꯍꯥꯞꯂꯣꯏꯗꯕꯅꯤ꯫ ꯚꯦꯟ ꯁꯔꯚꯤꯁ ꯇꯧꯕꯒꯤ ꯃꯑꯣꯡ ꯑꯁꯤ ꯐꯦꯁꯣꯛꯅ ꯌꯦꯡꯁꯤꯟꯒꯅꯤ꯫ ꯃꯤꯌꯥꯝꯅꯁꯨ ꯀꯣꯑꯣꯄꯔꯦꯁꯟ ꯄꯤꯕꯤꯌꯨ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯏꯝꯐꯥꯜ ꯋꯦꯁ DCꯒꯤ ꯀꯝꯄ꯭ꯌꯨꯇꯔ ꯂꯦꯟ ꯔꯦꯀꯣꯔꯗꯇ ꯑꯁꯣꯏꯕ ꯆꯨꯝꯊꯣꯛꯅꯕꯗ ꯑꯋꯥꯕ ꯑꯣꯏꯔꯦ꯫ ꯃꯅꯤꯄꯨꯔ ꯂꯩꯉꯥꯛꯀꯤ DC Imphal ꯋꯦꯁꯀꯤ SDC ꯁꯦꯟꯇ꯭ꯔꯦꯜꯅ ꯏꯁꯨ ꯇꯧꯕ ꯀꯝꯄ꯭ꯌꯨꯇꯔꯥꯏꯖ ꯂꯦꯟ ꯔꯦꯀꯣꯔꯗꯀꯤ ꯖꯃꯟꯕꯥꯗꯤ ꯗꯣꯈꯣꯜ ꯇꯧꯔꯤꯕ ꯏꯪꯈꯣꯜꯒꯤ ꯗꯛ ꯅꯝꯕꯔꯗ ꯃꯤꯑꯣꯏ ꯑꯅꯤꯒꯤ ꯃꯃꯤꯡ ꯌꯥꯎꯅ ꯍꯧꯈꯤꯕ ꯏꯪ 2021 ꯑꯦꯄ꯭ꯔꯤꯜ 5ꯗ SDCꯅ ꯈꯨꯌꯦꯛ ꯄꯤꯕ ꯖꯃꯥꯕꯟꯗꯤꯒꯤ ꯑꯁꯣꯏꯕ ꯆꯨꯝꯊꯣꯛꯅꯕ ꯍꯧꯈꯤꯕ ꯑꯦꯄ꯭ꯔꯤꯜ 26ꯇ SDC ꯁꯦꯟꯇ꯭ꯔꯦꯜꯗ ꯄꯤꯁꯤꯟꯕ ꯋꯥꯀꯠ ꯆꯦꯔꯣꯜ ꯉꯁꯤ ꯃꯦ 2 ꯐꯥꯎꯕ ꯂꯣꯏꯗꯅ ꯅꯝꯁꯤꯟꯗꯨꯅ ꯊꯝꯕꯤꯔꯦ꯫ ꯃꯦ 5ꯗ ꯃꯔꯤ ꯂꯩꯅꯕ SDO SDCꯗ ꯑꯃꯨꯛ ꯍꯪꯕ ꯂꯥꯛꯑꯣ ꯍꯥꯏꯔꯛꯏ꯫ ꯃꯅꯤꯄꯨꯔ ꯂꯩꯉꯥꯛꯅ ꯁ꯭ꯇꯦꯠ ꯑꯁꯤꯗ ꯏ-ꯐꯥꯏꯜ ꯑꯣꯐꯤꯁꯁꯤꯡꯗ ꯍꯧꯗꯣꯛꯈ꯭ꯔꯦ, ꯑꯗꯨꯕꯨ ꯌꯥꯝꯅ ꯑꯋꯥꯕ ꯋꯥꯐꯝ ꯀꯌꯥ ꯂꯥꯛꯂꯦ꯫ DC Imphal ꯋꯦꯁꯀꯤ ꯑꯣꯐꯤꯁꯇ ꯃꯊꯛꯇ ꯄꯟꯈꯤꯕ ꯑꯆꯨꯝꯕ ꯆꯨꯝꯊꯣꯛꯄꯤꯌꯨ ꯍꯥꯏꯕ ꯋꯥꯀꯠ ꯆꯦꯔꯣꯜ ꯄꯇꯥꯗꯥꯔ ꯑꯃꯅ ꯐꯣꯡꯗꯣꯔꯛꯄꯗ ꯑꯋꯥꯕ ꯀꯌꯥ ꯃꯥꯌꯣꯛꯅꯔꯤ꯫ ꯖꯃꯥꯕꯟꯗꯤꯗ ꯀꯝꯄ꯭ꯌꯨꯇꯔꯥꯏꯖ ꯂꯦꯟ ꯔꯦꯀꯣꯔꯗꯇ ꯑꯁꯣꯏꯕ ꯆꯨꯝꯊꯣꯛꯅꯕ ꯍꯣꯠꯅꯕꯗ SDC ꯁꯦꯟꯇ꯭ꯔꯦꯜꯗꯒꯤ SDO ꯂꯝꯐꯦꯜ DC ꯌꯧꯅꯕ ꯐꯥꯎꯕꯗ ꯁꯨꯇꯤ ꯊꯥꯔꯒ ꯅꯨꯃꯤꯠ 7ꯅꯤ ꯁꯨꯔꯦ꯫ DCꯒꯤ BOꯗ ꯑꯃꯨꯛ ꯍꯪꯂꯨꯕꯗ ꯃꯍꯥꯛꯀꯤꯗꯤ ꯂꯣꯏꯁꯤꯜꯂꯦ, ꯃꯦ 5ꯗ ꯍꯪꯕꯤꯌꯨ ꯍꯥꯏꯔꯤꯕꯁꯤꯅ ꯆꯥꯎꯅ ꯑꯋꯥꯕ ꯃꯥꯌꯣꯛꯅꯍꯜꯂꯦ ꯍꯥꯏꯅꯁꯨ ꯄ꯭ꯔꯦꯁꯇ ꯋꯥꯀꯠꯅꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯔꯕꯤꯆꯟꯗ꯭ꯔꯒꯤ ꯃꯤꯁꯤ ꯑꯁꯤꯒ ꯃꯥꯟꯅꯕ ꯑꯃꯨꯛ ꯍꯟꯅ ꯊꯣꯛꯇꯅꯕ ꯃꯔꯥꯜ ꯂꯩꯕꯁꯤꯡ ꯃꯇꯤꯛ ꯆꯥꯕ ꯆꯩꯔꯥꯛ ꯄꯤꯕꯤꯌꯨ, JAC꯫ ꯅꯣꯡꯄꯣꯛ ꯁꯟꯖꯟꯕꯝ ꯈꯨꯂꯦꯟꯗꯒꯤ ꯂꯧꯁꯪꯕꯝ ꯔꯕꯤꯆꯟꯗ꯭ꯔ, ꯆꯍꯤ 28, ꯑꯄꯣꯛꯄ N ꯏꯕꯣꯕꯤ, ꯅꯣꯡꯒ꯭ꯔꯦꯟ ꯍꯦꯄꯤꯂꯦꯟꯗ ꯂꯩꯕ ꯂꯣꯡꯖꯝ ꯖꯦꯛꯁꯟ ꯑꯦꯂꯥꯏꯁ ꯁꯟꯖꯤꯞ, ꯆꯍꯤ 28, ꯑꯄꯣꯛꯄ L Kumar, ꯍꯤꯌꯥꯡꯂꯝ ꯃꯈꯥ ꯂꯩꯀꯥꯏꯗꯒꯤ ꯍꯧꯖꯤꯛꯅ ꯁꯤꯡꯖꯃꯩ ꯈꯦꯇ꯭ꯔꯤ ꯂꯩꯀꯥꯏꯗ ꯂꯩꯕꯒꯤ ꯐꯥꯔꯝꯗ ꯂꯩꯕ ꯃꯤꯑꯣꯏ ꯑꯁꯤꯕꯨ ꯃꯤꯍꯥꯠꯇꯤꯅ ꯍꯥꯠꯇꯣꯛꯄꯗ ꯆꯦꯟꯅꯕ ꯃꯤꯑꯣꯏꯁꯤꯡ ꯃꯅꯤꯄꯨꯔ ꯂꯩꯉꯥꯛꯅ ꯃꯇꯤꯛ ꯆꯥꯕ ꯆꯩꯔꯥꯛ ꯄꯤꯕꯤꯌꯨ꯫ ꯑꯁꯤꯒꯨꯝꯕ ꯃꯤꯆꯝꯗ ꯃꯤꯍꯥꯠ ꯊꯤꯅ ꯍꯥꯠꯇꯣꯛꯄꯒꯤ ꯊꯧꯑꯣꯡ ꯑꯁꯤ ꯑꯃꯨꯛ ꯍꯟꯅ ꯊꯣꯛꯂꯛꯇꯅꯕ ꯃꯔꯥꯜ ꯂꯩꯕ ꯈꯨꯗꯤꯡꯃꯛ ꯃꯤꯌꯥꯝ ꯃꯃꯥꯡꯗ ꯃꯇꯤꯛ ꯆꯥꯕ ꯆꯩꯔꯥꯛ ꯄꯤꯕꯤꯌꯨ ꯍꯥꯏꯅ ꯃꯤꯍꯥꯠ ꯑꯁꯤꯒ ꯃꯔꯤ ꯂꯩꯅꯅ ꯁꯦꯝꯈꯤꯕ JAC ꯑꯁꯤꯒꯤ ꯁꯦꯀ꯭ꯔꯦꯇꯔꯤ ꯑꯀꯣꯏꯖꯝ ꯕꯤꯔꯖꯤꯠꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯕꯤꯔꯖꯤꯠꯅ ꯍꯥꯏ, ꯂꯧꯁꯪꯕꯝ ꯕꯤꯔꯆꯟꯗ꯭ꯔꯒꯤ ꯃꯤꯁꯤ ꯑꯁꯤꯒ ꯃꯔꯤ ꯂꯩꯅꯅ ꯇꯣꯉꯥꯟ ꯇꯣꯉꯥꯟꯕ ꯋꯥꯔꯣꯜ ꯃꯉꯥ ꯌꯥꯎꯕ ꯃꯦꯃꯣꯔꯦꯟꯗꯝ ꯑꯃ ꯃꯅꯤꯄꯨꯔꯒꯤ ꯆꯤꯐ ꯃꯤꯅꯤꯁꯇꯔ, DGP, ꯂꯝꯂꯥꯏ ꯑꯦꯁꯦꯝꯕ꯭ꯂꯤ ꯀꯟꯁꯇꯤꯇ꯭ꯌꯨꯑꯦꯟꯁꯤꯗ MLAꯗ ꯄꯤꯈ꯭ꯔꯕꯅꯤ꯫ ꯃꯦꯃꯣꯔꯦꯟꯗꯝ ꯑꯗꯨꯗ ꯄꯜꯂꯤꯕ ꯋꯥꯔꯣꯜꯁꯤꯡ ꯄꯜꯂꯗꯨꯅ ꯃꯤꯁꯤ ꯑꯁꯤꯗ ꯆꯦꯟꯅꯕ ꯃꯤꯑꯣꯏ ꯈꯨꯗꯤꯡꯃꯛ ꯐꯥꯕꯤꯌꯨ, ꯆꯦꯟꯅꯕ ꯃꯤꯑꯣꯏꯁꯤꯡ ꯕꯦꯜꯗ ꯂꯧꯊꯣꯛꯇꯅꯕ ꯑꯃꯗꯤ ꯊꯥꯗꯣꯛꯇꯅꯕꯒꯤꯗꯃꯛ ꯃꯇꯝ ꯆꯥꯅ ꯇꯉꯥꯏ ꯐꯗꯕ ꯆꯥꯔꯖ ꯁꯤꯠ ꯁꯕꯃꯤꯠ ꯇꯧꯕꯒ ꯂꯣꯏꯅꯅ ꯏꯃꯨꯡ ꯃꯅꯨꯡꯒꯤ ꯀꯨꯞꯅꯣꯝ ꯀꯌꯥꯗ ꯑꯆꯧꯕ ꯌꯥꯔꯝꯕ ꯔꯕꯤꯆꯟꯗ꯭ꯔꯒꯤ ꯏꯃꯨꯡ ꯃꯅꯨꯡꯗ ꯃꯇꯤꯛ ꯆꯥꯕ ꯀꯝꯄꯦꯟꯁꯦꯁꯟ ꯂꯩꯉꯥꯛꯅ ꯄꯤꯕꯤꯌꯨ꯫ ꯃꯔꯥꯜ ꯂꯩꯔꯕ ꯃꯤꯍꯥꯠꯄꯁꯤꯡꯕꯨ ꯐꯥꯗꯨꯅ ꯆꯩꯔꯥꯛ ꯄꯤꯍꯟꯅꯅꯕꯒꯤꯗꯃꯛ ꯀ꯭ꯋꯥꯂꯤꯐꯥꯏ ꯑꯣꯏꯔꯕ ꯏꯟꯚꯦꯁꯇꯤꯒꯦꯇꯤꯡ ꯑꯣꯐꯤꯁꯥꯔ ꯑꯃ ꯑꯊꯨꯕ ꯃꯇꯝꯗ ꯍꯥꯞꯄꯒ ꯂꯣꯏꯅꯅ ꯃꯤꯁꯤ ꯑꯁꯤꯗ ꯆꯦꯟꯅꯔꯤꯕꯁꯤꯡ ꯃꯤꯌꯥꯝ ꯃꯥꯡꯅ ꯃꯇꯤꯛ ꯆꯥꯕ ꯆꯩꯔꯥꯛ ꯄꯤꯒꯗꯕꯅꯤ ꯍꯥꯏꯕ ꯗꯤꯃꯥꯟꯁꯤꯡ ꯌꯥꯎꯔꯤ꯫ ꯃꯍꯥꯛꯅ ꯃꯈꯥ ꯇꯥꯔꯗꯨꯅ ꯍꯧꯈꯤꯕ ꯑꯦꯄ꯭ꯔꯤꯜ 28ꯗ ꯂꯧꯁꯪꯕꯝ ꯔꯕꯤꯆꯟꯗ꯭ꯔꯒꯤ ꯃꯤꯁꯤ ꯑꯁꯤꯗ ꯐꯥꯔꯝ ꯃꯄꯨ ꯑꯣꯏꯔꯤꯕ ꯂꯣꯡꯖꯝ ꯖꯦꯛꯁꯟ ꯑꯁꯤ ꯆꯦꯟꯅꯔꯦ ꯍꯥꯏꯕ ꯈꯪꯕꯗꯒꯤ ꯂꯝꯗꯝ ꯑꯗꯣꯝꯒꯤ ꯈꯣꯏꯁꯥꯎꯅꯔꯕ ꯃꯤꯌꯥꯝꯅ ꯊꯣꯛꯍꯟꯅꯤꯡꯗꯕ ꯊꯧꯗꯣꯛ ꯀꯌꯥ ꯊꯣꯛꯄꯒ ꯃꯔꯤ ꯂꯩꯅꯅ ꯒꯥꯔꯤ ꯃꯩ ꯊꯥꯕꯒꯤ ꯊꯧꯑꯣꯡ ꯑꯗꯨ JACꯒ ꯍꯤꯔꯝ ꯑꯃꯠꯇꯗ ꯃꯔꯤ ꯂꯩꯅꯗꯦ꯫ ꯂꯝꯗꯝ ꯑꯁꯤꯗ ꯐꯣꯡꯂꯤꯕ ꯄꯥꯎꯆꯦ ꯑꯃꯗꯤ ꯏꯂꯦꯛꯇ꯭ꯔꯣꯅꯤꯛ ꯃꯤꯗꯤꯌꯥꯒꯤ ꯊꯣꯡꯗ ꯊꯧꯑꯣꯡ ꯑꯗꯨ JACꯅ ꯆꯠꯊꯕꯅꯤ ꯍꯥꯏꯅ ꯍꯥꯞꯈꯤꯕ ꯑꯗꯨ ꯂꯥꯏꯕꯛ ꯊꯤꯕꯅꯤ꯫ JACꯒꯤ ꯃꯥꯏꯀꯩꯗꯒꯤꯗꯤ ꯃꯤꯍꯥꯠ ꯑꯁꯤꯗ ꯆꯦꯟꯅꯕ ꯃꯤꯑꯣꯏꯁꯤꯡ ꯃꯇꯤꯛ ꯆꯥꯕ ꯆꯩꯔꯥꯛ ꯄꯤꯕꯤꯌꯨ ꯍꯥꯏꯕ ꯅꯠꯇꯅ ꯚꯥꯏꯑꯣꯂꯦꯟꯁꯀꯤ ꯊꯧꯗꯣꯛ ꯑꯃꯠꯇ ꯆꯠꯊꯕ ꯂꯩꯇ꯭ꯔꯤ꯫ ꯊꯧꯗꯣꯛ ꯑꯗꯨ ꯂꯩꯀꯥꯏꯒꯤ ꯈꯣꯏꯁꯥꯎꯅꯔꯕ ꯃꯤꯑꯣꯏꯁꯤꯡꯅ ꯊꯣꯛꯍꯟꯕꯅꯤ ꯍꯥꯏꯅꯁꯨ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯗꯅ, ꯄꯦꯟꯁꯟ ꯁ꯭ꯀꯤꯝ ꯁ꯭ꯇꯦꯠꯁꯤꯗ ꯆꯠꯅꯍꯟꯅꯅꯕ ꯇꯛꯁꯤꯜꯂꯒꯅꯤ꯫ ꯃꯥꯂꯦꯝꯒꯤ ꯁꯤꯟꯃꯤꯁꯤꯡꯒꯤ ꯅꯨꯃꯤꯠ ꯊꯧꯔꯝ ꯉꯔꯥꯡ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟꯅ ꯁꯤꯟꯗꯨꯅ DIPRꯒꯤ ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝ ꯑꯗꯨꯗ ꯐꯦꯗꯔꯦꯁꯟ ꯑꯁꯤꯒꯤ ꯄ꯭ꯔꯁꯤꯗꯦꯟꯠ ꯗꯣꯛꯇꯔ M Rajendra ꯑꯃꯁꯨꯡ CITUꯒꯤ ꯁꯦꯀ꯭ꯔꯦꯇꯔꯤ ꯈꯦꯇ꯭ꯔꯤꯃꯌꯨꯝ ꯁꯥꯟꯇ ꯑꯅꯤꯅ ꯄ꯭ꯔꯁꯤꯗꯦꯟꯠ ꯃꯦꯝꯕꯔ ꯑꯣꯏꯅ ꯗꯥꯏꯁꯇ ꯐꯝꯈꯤ꯫ ꯊꯧꯔꯝ ꯑꯗꯨꯒ ꯃꯔꯤ ꯂꯩꯅꯅ ꯂꯨꯞ ꯑꯁꯤꯒꯤ ꯖꯦꯅꯔꯦꯜ ꯁꯦꯀ꯭ꯔꯦꯇꯔꯤ L ꯄꯨꯔꯣꯖꯤꯠꯅ ꯐꯣꯡꯗꯣꯛꯈꯤꯕꯗ, ꯃꯅꯤꯄꯨꯔ ꯂꯩꯉꯥꯛꯅ ꯍꯧꯖꯤꯛ ꯆꯠꯅꯔꯤꯕ ꯅꯦꯁꯅꯦꯜ ꯄꯦꯟꯁꯟ ꯁ꯭ꯀꯤꯝꯒꯤ ꯃꯍꯨꯠꯇ ꯍꯥꯟꯅꯒꯤ ꯑꯣꯜ ꯑꯦꯖ ꯄꯦꯟꯁꯟ ꯁ꯭ꯀꯤꯝ ꯆꯠꯅꯍꯟꯅꯅꯕ ꯇꯛꯁꯤꯜꯂꯒꯅꯤ꯫ ꯃꯁꯤꯒꯤ ꯃꯇꯥꯡꯗ ꯃꯅꯤꯄꯨꯔꯒꯤ ꯑꯃꯁꯨꯡ ꯁꯦꯟꯇ꯭ꯔꯦꯜ ꯒꯚꯔꯟꯃꯦꯟꯠ ꯑꯦꯝꯄ꯭ꯂꯣꯌꯤꯁꯤꯡꯒꯤ ꯑꯄꯨꯟꯕ ꯃꯤꯐꯝ ꯑꯃ ꯂꯥꯛꯂꯤꯕ ꯃꯦ 6ꯇ ꯐꯝꯗꯨꯅ ꯇꯣꯉꯥꯟ ꯇꯣꯉꯥꯟꯕ ꯋꯥꯔꯦꯞ ꯀꯌꯥ ꯂꯧꯒꯅꯤ꯫ ꯂꯣꯏꯅꯅ ꯐꯦꯗꯔꯦꯁꯟ ꯑꯁꯤꯅ ꯁꯤꯟꯗꯨꯅ ꯄꯥꯡꯊꯣꯛꯀꯗꯧꯔꯤꯕ ꯃꯤꯐꯝ ꯑꯁꯤꯗ ꯃꯔꯤ ꯂꯩꯅꯕꯁꯤꯡꯗ ꯁ꯭ꯇ꯭ꯔꯥꯏꯛ ꯅꯣꯇꯤꯁꯁꯨ ꯄꯤꯁꯤꯟꯒꯅꯤ ꯍꯥꯏꯅ ꯐꯣꯡꯗꯣꯛꯈꯤ꯫ ꯄ꯭ꯔꯁꯤꯗꯦꯟꯠ ꯃꯦꯝꯕꯔ ꯑꯣꯏꯈꯤꯕ KH ꯁꯥꯟꯇꯅ ꯍꯥꯏꯈꯤꯕꯗ, ꯃꯅꯤꯄꯨꯔꯗ ꯃꯦ ꯗꯦ ꯑꯁꯤ ꯀꯨꯝꯖꯥ ꯏꯪ 1939ꯒꯤ ꯃꯦ 1ꯗ ꯍꯤꯖꯝ ꯏꯔꯥꯕꯣꯠꯅ ꯃꯤꯌꯥꯝꯒꯤ ꯑꯣꯏꯕ ꯔꯦꯂꯤ ꯑꯃ ꯄꯥꯡꯊꯣꯛꯇꯨꯅ ꯁꯤꯟꯈꯤꯕ ꯊꯧꯔꯝ ꯑꯗꯨ ꯉꯁꯤꯒꯤ ꯅꯨꯃꯤꯠ ꯑꯁꯤꯅ ꯂꯥꯛꯄꯗ ꯅꯧꯍꯧꯅꯅ ꯅꯤꯡꯁꯤꯡꯍꯜꯂꯦ ꯍꯥꯏꯈꯤ꯫ ꯊꯧꯔꯝ ꯑꯗꯨꯗ ꯐꯦꯗꯔꯦꯁꯟ ꯑꯁꯤꯒꯤ ꯇ꯭ꯔꯦꯖꯔꯔ H ꯏꯟꯗꯨꯕꯂꯥ, ꯃꯅꯤꯄꯨꯔ ꯁꯦꯀ꯭ꯔꯦꯇꯔꯤꯌꯦꯠ ꯁꯔꯚꯤꯁ ꯑꯦꯁꯣꯁꯤꯌꯦꯁꯟꯒꯤ ꯁꯦꯀ꯭ꯔꯦꯇꯔꯤ S Robbie ꯑꯃꯗꯤ ꯈꯨꯔꯥꯏꯖꯝ ꯙꯅꯟꯖꯣꯏ ꯁꯤꯡꯍꯅ ꯁꯤꯟꯃꯤꯁꯤꯡꯒꯤ ꯅꯨꯃꯤꯠꯀ ꯃꯔꯤ ꯂꯩꯅꯅ ꯋꯥꯐꯝ ꯀꯌꯥ ꯐꯣꯡꯗꯣꯛꯈꯤ ꯍꯥꯏꯅ ꯃꯅꯤꯄꯨꯔ ꯒꯚꯔꯟꯃꯦꯟꯠ ꯁꯔꯚꯤꯁ ꯐꯦꯗꯔꯦꯁꯟꯒꯤ ꯖꯦꯅꯔꯦꯜ ꯁꯦꯀ꯭ꯔꯦꯇꯔꯤ ꯁꯧꯒ꯭ꯔꯥꯄꯝ ꯔꯣꯕꯤꯟꯅ ꯊꯥꯗꯣꯔꯛꯄ ꯆꯦꯔꯣꯜ ꯑꯃꯅꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯔꯥꯟꯕ ꯈꯨꯜꯒꯤ ꯃꯃꯤꯡꯗ ꯏꯟꯇꯔꯅꯦꯁꯅꯦꯜ ꯀꯦꯟꯁꯔ ꯍꯣꯁꯄꯤꯇꯥꯜ ꯃꯃꯤꯡ ꯊꯣꯟꯕꯤꯒꯅꯨ꯫ ꯊꯨꯔꯨꯍꯔꯤꯡ ꯑꯅꯥꯜ꯫ ꯁꯣꯁꯤꯌꯦꯜ ꯃꯤꯗꯤꯌꯥ ꯈꯔꯗ ꯍꯟꯗꯛ ꯄꯥꯜꯂꯤꯕ ꯂꯩꯉꯥꯛ ꯑꯁꯤꯅ ꯏꯟꯇꯔꯅꯦꯁꯅꯦꯜ ꯀꯦꯟꯁꯔ ꯍꯣꯁꯄꯤꯇꯥꯜ ꯑꯃ ꯃꯣꯔꯦꯒꯤ ꯍꯥꯎꯂꯦꯟꯐꯥꯏ ꯈꯨꯜꯗ ꯁꯥꯔꯒꯅꯤ ꯍꯥꯏꯔꯤꯕꯁꯤ ꯌꯥꯅꯤꯡꯗꯦ꯫ ꯍꯣꯁꯄꯤꯇꯥꯜ ꯑꯁꯤ ꯂꯝ ꯑꯁꯤꯒꯤ ꯑꯁꯦꯡꯕ ꯃꯄꯨꯒꯤ ꯂꯝꯒꯤ ꯃꯤꯡꯗ ꯁꯥꯕꯤꯌꯨ ꯍꯥꯏꯅ ꯊꯥꯡꯕꯨꯡ ꯃꯤꯅꯧ ꯚꯤꯂꯦꯖꯀꯤ ꯆꯤꯐ TH ꯊꯨꯔꯨꯍꯔꯤꯡ ꯑꯅꯥꯜꯅ ꯐꯣꯡꯗꯣꯛꯈ꯭ꯔꯦ꯫ ꯃꯍꯥꯛꯀꯤ ꯍꯥꯏꯔꯤꯕ ꯋꯥꯐꯝ ꯑꯁꯤ ꯊꯥꯡꯕꯨꯡ ꯃꯤꯅꯧꯗ ꯑꯅꯥꯜ ꯅꯥꯒꯥ ꯊꯥꯡꯄꯤ, ꯑꯟꯇꯥ, ꯅꯥꯒꯥ ꯆꯤꯐ ꯑꯦꯁꯣꯁꯤꯌꯦꯁꯟ ꯆꯥꯟꯗꯦꯜ ꯑꯃꯗꯤ ꯚꯤꯂꯦꯖ ꯑꯣꯊꯣꯔꯤꯇꯤ ꯊꯥꯡꯕꯨꯡ ꯃꯤꯅꯧ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯄꯥꯎꯒꯤ ꯃꯤꯐꯝ ꯑꯁꯤꯗ ꯃꯍꯥꯛꯅ ꯃꯈꯥ ꯇꯥꯔꯗꯨꯅ ꯍꯥꯏ, ꯃꯃꯥꯡꯒꯤ ꯃꯇꯝꯗꯁꯨ ꯍꯣꯂꯦꯟꯐꯥꯏ ꯃꯣꯔꯦ ꯍꯥꯏꯔꯤꯕ ꯈꯨꯜ ꯑꯁꯤꯒꯤ ꯃꯤꯡꯗ ꯑꯣ ꯏꯕꯣꯕꯤꯅ ꯂꯨꯆꯤꯡꯕ ꯂꯩꯉꯥꯛꯀꯤ ꯃꯇꯝꯗ ꯃꯣꯗꯦꯜ ꯁꯦꯇꯦꯂꯥꯏꯠ ꯇꯥꯎꯟ ꯑꯃꯗꯤ ꯑꯦꯟ ꯕꯤꯔꯦꯟꯅ ꯂꯨꯆꯤꯡꯕ ꯃꯃꯥꯡꯒꯤ ꯂꯩꯉꯥꯛꯀꯤ ꯃꯇꯝꯗ ꯍꯥꯎꯂꯦꯟꯐꯥꯏ ꯄꯨꯂꯤꯁ ꯁ꯭ꯇꯦꯁꯟ ꯍꯥꯏꯗꯨꯅ ꯁꯥꯅꯕ ꯍꯣꯠꯅꯔꯛꯄꯗꯒꯤ ꯊꯥꯡꯕꯨꯡ ꯃꯤꯅꯧꯒꯤ ꯄ꯭ꯔꯖꯥꯁꯤꯡꯅ ꯀꯟꯅ ꯌꯦꯠꯄꯗꯒꯤ ꯁꯥꯕ ꯉꯝꯈꯤꯗ꯭ꯔꯕꯅꯤ꯫ ꯃꯍꯥꯛꯅ ꯃꯈꯥ ꯇꯥꯔꯗꯨꯅ ꯍꯥꯏ, ꯍꯥꯎꯂꯦꯟꯐꯥꯏ ꯚꯤꯂꯦꯖ ꯑꯁꯤ ꯏꯂꯤꯒꯦꯜ ꯑꯣꯏꯕ, ꯑꯟꯑꯣꯊꯣꯔꯥꯏꯖ ꯑꯣꯏꯕ, ꯆꯦ ꯆꯥꯡ ꯁꯨꯅ ꯄꯥꯏꯗꯕ ꯅꯥꯒꯥ ꯀꯨꯀꯤꯒꯤ ꯏꯔꯥꯡꯗ ꯈꯨꯟꯗꯥꯍꯧꯈꯤꯕ ꯈꯨꯜ ꯑꯃꯅꯤ꯫ ꯈꯨꯜ ꯑꯁꯤ ꯊꯥꯡꯕꯨꯡ ꯃꯤꯅꯧꯅ ꯈꯨꯟꯗꯥꯔꯝꯕ ꯈꯨꯜ ꯑꯃꯅꯤ꯫ ꯃꯁꯤꯒꯤ ꯆꯞ ꯆꯥꯕ ꯈꯨꯗꯝ ꯆꯥꯡꯗꯝ ꯑꯃꯗꯤ ꯋꯥꯌꯦꯜꯁꯨ ꯂꯩꯈ꯭ꯔꯕꯅꯤ꯫ Inter District Case Number 28 of 1934 to 35 of SDO Ukhrul, right copy ꯇꯥꯡ 15 ꯊꯥ 1 ꯏꯪ 1936 ꯑꯃꯗꯤ ꯕꯥꯎꯟꯗꯔꯤ ꯃꯦꯞ ꯊꯥꯡꯕꯨꯡ ꯃꯤꯅꯧ ꯇꯦꯡꯅꯧꯄꯥꯜ ꯁꯕ ꯗꯤꯕꯤꯖꯟ ꯏꯁꯨ YMAR SAC ꯇꯥꯡ 11 ꯊꯥ 2 ꯏꯪ 2013 ꯑꯃꯗꯤ Decree in Originals Suit Number 7/2014, 1 of 2015 of Court of Civil Judge Senior Division Chandel ꯇꯥꯡ 31 ꯊꯥ 3 ꯏꯪ 2015ꯒꯤ ꯋꯥꯌꯦꯜꯁꯨ ꯁꯥꯈꯤ ꯑꯣꯏꯈ꯭ꯔꯕꯅꯤ꯫ ꯂꯩꯉꯥꯛꯅ ꯄ꯭ꯔꯖꯥꯒꯤ ꯌꯥꯏꯐꯅꯕ ꯄꯥꯏꯈꯠꯂꯛꯄ ꯊꯕꯛ ꯊꯧꯔꯝꯁꯤꯡꯕꯨꯗꯤ ꯊꯥꯡꯕꯨꯡ ꯃꯤꯅꯧꯒꯤ ꯄ꯭ꯔꯖꯥꯁꯤꯡꯅ ꯇꯔꯥꯝꯅ ꯑꯣꯛꯆꯔꯤ, ꯑꯗꯨꯕꯨ ꯆꯌꯦꯠꯅꯕ ꯑꯁꯤꯗꯤ ꯄꯥꯝꯗꯦ꯫ ꯑꯆꯨꯝꯕ ꯆꯠꯄ ꯄꯥꯝꯖꯕ ꯄ꯭ꯔꯖꯥꯒꯤ ꯌꯥꯏꯐꯅꯕ ꯇꯧꯔꯤꯕ ꯂꯩꯉꯥꯛ ꯑꯁꯤꯕꯨ ꯂꯨꯆꯤꯡꯂꯤꯕ ꯑꯦꯟ ꯕꯤꯔꯦꯟꯅ ꯍꯤꯔꯝ ꯑꯁꯤꯗ ꯑꯆꯨꯝꯕ ꯑꯁꯦꯡꯕꯗꯨ ꯇꯧꯔꯛꯀꯅꯤ ꯍꯥꯏꯕꯒꯤ ꯊꯥꯖꯕꯗꯨ ꯊꯝꯖꯕꯒ ꯂꯣꯏꯅꯅ ꯍꯤꯔꯝ ꯑꯁꯤꯗ ꯑꯍꯦꯟꯕ ꯃꯤꯠꯌꯦꯡ ꯆꯪꯕꯤꯔꯛꯅꯕꯁꯨ ꯑꯄꯤꯜ ꯇꯧꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯛꯆꯤꯡ ꯋꯥꯏꯔꯤ ꯏꯕꯨꯙꯧ ꯈꯝꯂꯥꯡꯕꯒꯤ ꯁꯪꯂꯦꯟ ꯁꯪꯒꯥꯈ꯭ꯔꯦ꯫ ꯎꯃꯪ ꯂꯥꯏꯁꯤꯡꯒꯤ ꯃꯇꯤꯛ ꯃꯒꯨꯟ ꯈꯪꯅꯕ ꯂꯥꯏꯅꯤꯡ ꯑꯁꯤꯒꯤ ꯃꯔꯝꯗ ꯏꯕ ꯂꯥꯏꯔꯤꯛ ꯑꯃꯃꯝ ꯊꯝꯕ ꯃꯊꯧ ꯇꯥꯔꯦ꯫ ꯅꯤꯡꯊꯧ, ꯁꯦꯛꯃꯥꯏ ꯇꯨꯔꯦꯜ ꯁꯦꯝꯒꯠꯅꯕ ꯑꯊꯨꯕꯗ ꯁꯦꯟꯇꯔꯗꯒꯤ ꯄ꯭ꯔꯣꯖꯦꯛ ꯄꯨꯔꯛꯂꯒꯅꯤ꯫ ꯔꯥꯃꯦꯁꯣꯔ, ꯍꯧꯔꯛꯂꯤꯕ ꯃꯤꯔꯣꯜ ꯑꯁꯤꯅ ꯂꯝꯗꯝ ꯑꯁꯤꯒꯤ ꯎꯃꯪ ꯂꯥꯏꯁꯤꯡ ꯑꯃꯗꯤ ꯂꯥꯏꯁꯤꯡ ꯑꯁꯤꯒꯤ ꯃꯇꯤꯛ ꯃꯒꯨꯟꯁꯤꯡ ꯑꯗꯨ ꯈꯪꯕ ꯉꯝꯅꯕ ꯁ꯭ꯇꯦꯠ ꯑꯁꯤꯗ ꯂꯩꯔꯤꯕ ꯎꯃꯪ ꯂꯥꯏ ꯈꯨꯗꯤꯡꯃꯛꯀꯤ ꯃꯔꯝꯗ ꯏꯕ ꯂꯥꯏꯔꯤꯛ ꯑꯃꯃꯝ ꯊꯝꯕ ꯃꯊꯧ ꯇꯥꯔꯦ ꯍꯥꯏꯅ ꯔꯥꯖ꯭ꯌ ꯁꯚꯥꯒꯤ MPꯁꯨ ꯑꯣꯏꯔꯤꯕ ꯅꯤꯡꯊꯧ ꯁꯅꯥꯖꯥꯎꯕ ꯂꯩꯁꯦꯝꯕꯅ ꯐꯣꯡꯗꯣꯛꯈ꯭ꯔꯦ꯫ ꯋꯥꯐꯝ ꯑꯁꯤ ꯀꯛꯆꯤꯡ ꯋꯥꯏꯔꯤꯒꯤ ꯏꯕꯨꯙꯧ ꯈꯝꯂꯥꯡꯕꯒꯤ ꯅꯧꯅ ꯁꯥꯕ ꯁꯪꯂꯦꯟ ꯁꯪꯒꯥꯕꯒꯤ ꯊꯧꯔꯝꯗ ꯅꯤꯡꯊꯧꯅ ꯐꯣꯡꯗꯣꯛꯈꯤꯕꯅꯤ꯫ ꯀꯛꯆꯤꯡ ꯋꯥꯏꯔꯤꯒꯤ ꯏꯕꯨꯙꯧ ꯈꯝꯂꯥꯡꯕ ꯁꯦꯕꯥ ꯀꯃꯤꯇꯤꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯍꯥꯛꯅ ꯃꯈꯥ ꯇꯥꯅ ꯍꯥꯏ, ꯍꯧꯖꯤꯛꯀꯤ ꯃꯇꯝꯗ ꯎꯃꯪ ꯂꯥꯏꯁꯤꯡꯒꯤ ꯃꯔꯝꯗ ꯈꯪꯅꯤꯡꯕ ꯑꯃꯗꯤ ꯂꯥꯏꯁꯤꯡꯒꯤ ꯃꯔꯝꯗ ꯊꯤꯖꯤꯟꯕ ꯃꯤꯑꯣꯏ ꯀꯌꯥ ꯊꯣꯛꯂꯛꯂꯦ꯫ ꯑꯗꯨꯕꯨ ꯂꯥꯏꯁꯤꯡ ꯑꯁꯤꯒꯤ ꯃꯔꯝꯗ ꯃꯔꯤꯛ ꯆꯨꯝꯅ ꯏꯕ ꯔꯦꯀꯣꯔꯗꯁꯤꯡ ꯅꯤꯡꯊꯤꯅ ꯂꯩꯇꯕꯁꯤꯅ ꯃꯔꯝ ꯑꯣꯏꯔꯒ ꯃꯤꯌꯥꯝꯗ ꯑꯆꯧꯕ ꯈꯨꯗꯣꯡꯆꯥꯗꯕ ꯑꯃ ꯃꯥꯌꯣꯛꯅꯔꯤ꯫ ꯃꯔꯝ ꯑꯁꯤꯅ ꯈꯨꯜ ꯈꯨꯜꯗ ꯂꯩꯔꯤꯕ ꯎꯃꯪ ꯂꯥꯏꯁꯤꯡ ꯑꯁꯤꯕꯨ ꯁꯦꯟꯅꯔꯤꯕ ꯂꯥꯏ ꯀꯃꯤꯇꯤ ꯑꯃꯗꯤ ꯑꯈꯪ ꯑꯍꯩꯁꯤꯡꯅ ꯂꯥꯏꯔꯤꯁꯤꯡ ꯑꯗꯨꯒꯤ ꯃꯔꯝꯗ ꯌꯥꯝꯗ꯭ꯔꯕꯗ ꯂꯥꯏꯔꯤꯛ ꯑꯃꯃꯝꯗꯤ ꯐꯣꯡꯕ ꯃꯊꯧ ꯇꯥꯏ꯫ ꯊꯧꯔꯝ ꯑꯗꯨꯗ ꯁꯔꯨꯛ ꯌꯥꯈꯤꯕ ꯀꯛꯆꯤꯡ ACꯒꯤ MLA M ꯔꯥꯃꯦꯁꯣꯔꯅ ꯍꯥꯏ, ꯀꯛꯆꯤꯡ ꯗꯤꯁꯇ꯭ꯔꯤꯛꯀꯤ ꯌꯥꯝꯅ ꯃꯔꯨꯑꯣꯏꯕ ꯇꯨꯔꯦꯜ ꯑꯃ ꯑꯣꯏꯔꯤꯕ ꯁꯦꯛꯃꯥꯏ ꯇꯨꯔꯦꯜ ꯑꯁꯤ ꯅꯤꯡꯊꯤꯅ ꯃꯦꯟꯈꯠꯇꯨꯅ ꯆꯍꯤ ꯆꯨꯞꯄ ꯏꯁꯤꯡ ꯃꯔꯥꯡ ꯀꯥꯏꯅ ꯐꯪꯅꯕ ꯁꯦꯟꯇꯔꯗꯒꯤ ꯑꯊꯨꯕ ꯃꯇꯝꯗ ꯄ꯭ꯔꯣꯖꯦꯛ ꯑꯃ ꯄꯨꯔꯛꯂꯒꯅꯤ꯫ ꯃꯁꯤꯒꯤ ꯃꯊꯛꯇ ꯀꯛꯆꯤꯡꯕꯨ ꯃꯄꯨꯡ ꯐꯥꯕ ꯗꯤꯁꯇ꯭ꯔꯤꯛ ꯑꯣꯏꯕꯗ ꯋꯥꯠꯂꯤꯕ ꯇꯣꯉꯥꯟ ꯇꯣꯉꯥꯟꯕ ꯏꯟꯐ꯭ꯔꯥꯁ꯭ꯇ꯭ꯔꯛꯆꯔꯁꯤꯡ ꯑꯁꯤꯁꯨ ꯃꯔꯤ ꯂꯩꯅꯕꯁꯤꯡꯒ ꯇꯥꯟꯅꯗꯨꯅ ꯑꯊꯨꯕ ꯃꯇꯝꯗ ꯁꯦꯝꯒꯠ ꯁꯥꯒꯠꯄꯒꯤ ꯊꯕꯛꯁꯤꯡ ꯄꯥꯏꯈꯠꯂꯒꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯃꯔꯣꯝꯗ ꯑꯇꯣꯞꯄ ꯄꯥꯎ ꯑꯃꯅ, ꯂꯥꯏ ꯍꯔꯥꯎꯕꯗ ꯑꯍꯧꯕ ꯃꯥꯏꯛ ꯍꯣꯔꯣꯟ ꯁꯤꯖꯤꯟꯅꯕꯤꯒꯅꯨ꯫ ꯎꯀꯜ, ꯂꯥꯏ ꯍꯔꯥꯎꯕꯗ ꯑꯍꯧꯕ ꯃꯥꯏꯛ ꯍꯣꯔꯣꯟ ꯁꯤꯖꯤꯟꯅꯕꯤꯒꯅꯨ꯫ ꯁꯤꯖꯤꯟꯅꯕ ꯇꯥꯔꯕꯁꯨ ꯇꯧꯗꯕ ꯌꯥꯗꯕ ꯇꯉꯥꯏ ꯐꯗ꯭ꯔꯕ ꯃꯇꯝꯈꯛ ꯁꯤꯖꯤꯟꯅꯕꯤꯌꯨ ꯍꯥꯏꯅ ꯎꯃꯪ ꯂꯥꯏ ꯀꯟꯕ ꯑꯄꯨꯟꯕ ꯂꯨꯞ ꯎꯀꯜꯒꯤ ꯆꯦꯔꯣꯜ ꯑꯃꯅ ꯑꯄꯤꯜ ꯇꯧꯔꯛꯂꯤ꯫ ꯆꯦꯔꯣꯜ ꯑꯁꯤꯅ ꯍꯥꯏ, ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯈꯨꯟꯗꯥꯔꯤꯕ ꯃꯤꯇꯩꯁꯤꯡꯅ ꯌꯥꯝꯅ ꯃꯔꯨꯑꯣꯏꯕ ꯂꯥꯏꯊꯧ ꯊꯧꯔꯝ ꯑꯃ ꯑꯣꯏꯅ ꯄꯥꯡꯊꯣꯛꯅꯔꯤꯕ ꯎꯃꯪ ꯂꯥꯏ ꯍꯔꯥꯎꯕꯒꯤ ꯊꯧꯔꯝ ꯑꯁꯤ ꯀꯣꯚꯤꯗ ꯂꯥꯏꯆꯠꯅ ꯃꯔꯝ ꯑꯣꯏꯗꯨꯅ ꯆꯍꯤ ꯈꯔ ꯂꯦꯞꯂꯨꯔꯕ ꯃꯇꯨꯡꯗ ꯆꯠꯂꯤꯕ ꯆꯍꯤ ꯑꯁꯤꯗꯗꯤ ꯑꯃꯨꯛ ꯍꯟꯅ ꯃꯔꯥꯡ ꯀꯥꯏꯅ ꯄꯥꯡꯊꯣꯛꯅꯔꯦ꯫ ꯂꯥꯛꯂꯤꯕ ꯖꯨꯂꯥꯏ ꯊꯥ ꯑꯁꯤꯗ ꯂꯝꯗꯝ ꯑꯁꯤꯒꯤ ꯂꯥꯏꯕꯨꯡ 152ꯗ ꯂꯥꯏ ꯍꯔꯥꯎꯒꯗꯧꯔꯤ꯫ ꯂꯥꯏ ꯍꯔꯥꯎꯔꯤꯕ ꯑꯃꯗꯤ ꯍꯔꯥꯎꯒꯗꯧꯔꯤꯕ ꯑꯁꯤꯒ ꯃꯔꯤ ꯂꯩꯅꯕ ꯄꯨꯝꯅꯃꯛꯇ ꯎꯀꯜꯅ ꯀꯣꯛ ꯅꯣꯟꯕꯒ ꯂꯣꯏꯅꯅ ꯊꯃꯣꯏ ꯁꯦꯡꯅ ꯍꯥꯏꯖꯅꯤꯡꯕꯗꯤ, ꯂꯤꯛꯂꯝ ꯀꯥꯏꯍꯟꯗꯅ ꯀꯥꯡꯂꯣꯟ ꯉꯥꯛꯅ ꯂꯥꯏ ꯍꯔꯥꯎꯕꯤꯌꯨ ꯍꯥꯏꯕꯁꯤꯅꯤ꯫ ꯉꯁꯤ ꯃꯥꯂꯦꯝꯗ ꯈꯨꯟꯗꯥꯔꯤꯕ ꯐꯨꯔꯨꯞ ꯀꯥꯡꯂꯨꯞ ꯀꯌꯥꯅ ꯃꯁꯥꯒꯤ ꯅꯥꯠ ꯁꯛꯇꯝ ꯆꯠꯅꯕꯤ ꯉꯥꯛꯅꯕ ꯍꯣꯠꯅꯕꯗ ꯑꯔꯩꯕ ꯄꯨꯝꯅꯃꯛ ꯈꯥꯛꯇꯅ ꯍꯣꯠꯅꯔꯤꯕ 21ꯁꯨꯕ ꯆꯍꯤꯆꯥ ꯑꯁꯤꯗ ꯑꯩꯈꯣꯏꯒꯤꯅꯤ ꯍꯥꯏꯕꯗ ꯑꯁꯤ ꯈꯛꯇꯪ ꯉꯥꯏꯔꯕ ꯎꯃꯪ ꯂꯥꯏ ꯍꯔꯥꯎꯕ ꯑꯁꯤ ꯃꯇꯝꯒ ꯆꯥꯟꯅꯕ ꯃꯑꯣꯡꯗ ꯃꯁꯥꯒꯤ ꯃꯁꯛ ꯂꯤꯛꯂꯝ ꯀꯥꯡꯂꯣꯟ ꯀꯥꯏꯍꯟꯗꯅ ꯊꯝꯕꯒ ꯂꯣꯏꯅꯅ ꯆꯥꯎꯈꯠꯍꯟꯕ ꯃꯊꯧ ꯇꯥꯔꯦ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯎꯃꯪ ꯂꯥꯏ ꯍꯔꯥꯎꯕꯗ ꯌꯥꯎꯔꯤꯕ ꯑꯩꯈꯣꯏꯒꯤ ꯑꯣꯏꯕ ꯈꯨꯟꯅꯥꯏꯂꯣꯟ, ꯁꯤꯟꯃꯤꯂꯣꯟ, ꯂꯩꯉꯥꯛꯂꯣꯟ, ꯁꯤꯟꯁꯨꯂꯣꯟ, ꯄꯨꯟꯁꯤꯔꯣꯜ ꯑꯃꯁꯨꯡ ꯃꯔꯩꯕꯥꯛ ꯃꯐꯨꯔꯨꯞ ꯅꯨꯡꯁꯤꯕꯒꯤ ꯇꯣꯞ ꯇꯣꯞꯄ ꯃꯁꯛ ꯃꯑꯣꯡꯁꯤꯡ ꯑꯁꯤ ꯀꯥꯏꯍꯟꯗꯅ ꯌꯣꯛꯈꯠꯇꯨꯅ ꯊꯝꯕꯒꯤ ꯇꯉꯥꯏꯐꯗꯕꯁꯤ ꯑꯩꯈꯣꯏ ꯈꯪꯃꯤꯟꯅꯕ ꯇꯉꯥꯏ ꯐꯗꯦ꯫ ꯑꯃꯔꯣꯝꯗꯁꯨ ꯉꯁꯤ ꯑꯩꯈꯣꯏꯅ ꯁꯦꯜ ꯇꯤꯡꯅ ꯃꯇꯝ ꯃꯥꯡꯅ ꯍꯟꯖꯤꯟ ꯍꯟꯖꯤꯟꯅ ꯂꯥꯏ ꯍꯔꯥꯎꯔꯒ ꯃꯁꯤꯒꯤ ꯀꯥꯟꯅꯕ ꯐꯪꯕꯒꯤ ꯃꯍꯨꯠꯇ ꯃꯤꯄꯥꯜ ꯇꯥꯡꯕꯒꯤ, ꯃꯤꯇꯧ ꯇꯝꯕꯒꯤ, ꯁꯨꯅꯤꯡ ꯅꯣꯝꯅꯤꯡꯗꯕꯒꯤ, ꯈꯨꯟꯅꯥꯏꯂꯣꯟ ꯑꯃꯗꯤ ꯊꯛꯁꯤ ꯈꯛꯁꯤ ꯂꯩꯅꯗꯕꯒꯤ ꯃꯥꯏꯀꯩꯗ ꯐꯨꯔꯨꯞ ꯑꯁꯤꯅ ꯅꯣꯡꯃ ꯅꯣꯡꯃꯒꯤ ꯍꯦꯟꯖꯤꯜꯂꯛꯄꯒꯨꯝ ꯇꯧꯔꯤ꯫ ꯃꯁꯤꯒꯤ ꯃꯔꯝ ꯊꯤꯗꯣꯛꯇꯨꯅ ꯆꯨꯝꯊꯣꯛꯃꯤꯟꯅꯕ ꯃꯊꯧ ꯇꯥꯏ ꯍꯥꯏꯔꯤ꯫ ꯍꯧꯖꯤꯛ ꯍꯧꯖꯤꯛ ꯑꯩꯈꯣꯏ ꯂꯩꯉꯥꯛ ꯅꯠꯇ꯭ꯔꯒꯅ ꯃꯤꯇꯣꯞꯇ ꯉꯥꯔꯒ ꯍꯤꯡꯕꯒꯤ ꯐꯤꯕꯝꯗ ꯂꯩꯔꯤ꯫ ꯑꯩꯈꯣꯏꯒꯤ ꯁꯦꯟꯃꯤꯠꯂꯣꯟ ꯑꯩꯈꯣꯏꯒꯤ ꯈꯨꯠꯇ ꯂꯩꯇꯦ꯫ ꯏꯁꯥꯒꯤ ꯏꯃꯨꯡ ꯃꯅꯨꯡꯒꯤ ꯅꯠꯇ꯭ꯔꯒꯅ ꯈꯨꯟꯅꯥꯏꯒꯤ ꯁꯦꯟꯃꯤꯠꯂꯣꯟ ꯏꯁꯥꯒꯤ ꯈꯨꯠꯇ ꯂꯩꯅꯅꯕ ꯎꯃꯪ ꯂꯥꯏ ꯍꯔꯥꯎꯕꯅ ꯂꯦꯞꯇꯅ ꯇꯥꯛꯂꯤ꯫ ꯁꯨꯕ ꯅꯣꯝꯕ ꯀꯟꯕꯒ ꯂꯣꯏꯅꯅ ꯋꯥꯠꯇ ꯄꯥꯗꯕ ꯑꯣꯏꯍꯟꯅꯅꯕ ꯎꯃꯪ ꯂꯥꯏ ꯍꯔꯥꯎꯕꯅ ꯍꯟꯖꯤꯟ ꯍꯟꯖꯤꯟꯅ ꯇꯥꯛꯄꯤꯔꯒꯁꯨ ꯃꯗꯨꯗꯒꯤ ꯅꯥꯊꯩꯅꯕ ꯍꯣꯠꯅꯔꯒ ꯑꯩꯈꯣꯏꯅ ꯂꯥꯏ ꯍꯔꯥꯎꯔꯤ ꯍꯥꯏꯅꯁꯨ ꯄꯥꯎꯁꯤꯅ ꯄꯜꯂꯛꯂꯤ꯫ ꯑꯗꯨꯒ ꯍꯧꯖꯤꯛ ꯑꯣꯏꯅꯗꯤ ꯃꯌꯥꯝ ꯃꯇꯥꯡ ꯑꯁꯤ ꯂꯣꯏꯁꯤꯟꯖꯔꯒꯦ ꯑꯃꯁꯨꯡ ꯄꯥꯊꯣꯛꯆꯈꯤꯕ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ ꯑꯃꯁꯨꯡ ꯃꯇꯝ ꯃꯇꯝꯒꯤ ꯃꯔꯨꯑꯣꯏꯕ ꯏ-ꯄꯥꯎꯁꯤꯡ ꯃꯌꯥꯝꯗ ꯂꯦꯞꯇꯅ ꯑꯞꯗꯦꯠ ꯄꯤꯖꯔꯛꯀꯦ꯫ ꯑꯦꯟ ꯁꯣꯏꯈꯤꯕ ꯌꯥꯎꯔꯁꯨ ꯃꯌꯥꯝꯅ ꯉꯥꯛꯄꯤꯒꯅꯤ꯫ Thank you.